Hello chino mayam puna kamay tamnarige akoisu sum nungaidi Naya muzik morning ni ayung ngantani ay jam nganbati natreda pung 7:30 tarebako ado leitin am thaiba adogi khrachu thengna hawale jam ngana hawatpado ngamdi lechin thabaduna narakadra ina ne jam nagalebako sinus leibanina duna election thaba jenghalake aduga ngasigi video se aigi dum hingon saman kari kara khra dum jenghalake daga idi election thaba se jenghalake ko mayam do mayam jenghanla age akhoi ta se siga hingon game akhoi gi kainoni advisor ka to hai ta advisor gumba akhoi gi external gumba ya ba akhoi da se hingon jingi siga hingon gi poti jaw pose kari phawbige som ni thamoida aina wana honna jadana nangna tharaga hawgalapse nugaisi mayam lechin ka thari jengune pumam drase hoji jam pharabani pung 7:30 tarabagi jam pharabani base masa waidi ekdam pumam ni mami ba mayam puna masi yawa mayam ko hingon gi poche si samaina tawre ko somna kanna samaina alu samaina chaure koli hawai samaina chaure adai somna kanna alu se hawgalae halake fazana mayamda mayam puna ma akhoi khungangi inglaba hawa nungsit lechil ga taw ni smaina lechin ga ta cha phang bu deba khungangi sing inglaba lechin je charaga lok thunga phamung da ki tum lok thui da thung mane mayam sing inglaba lechin je cha taga teklaba hawa nungsit charaga inglaba hawa nungsit charaga lechin je charaga kai thabi jang hali cha kai thabi ye kalo cha nang kai mayam ai kai thabi do amu phajare na han wai ne aina ne mator mayam he khare bako mator no khak jami ba ina he ido jeng halake ikai thabi se akhoi kainoni ba maton hekpa jap menton jaba jai ba to siga leire kai thabi do hingya bako sidi sidaba mase do kai thabi samaina maton the kaina sagiba yam hauri se mayam samaina se singju dane se masi maton hinge thoto naure bako se khatanga jawro ke sanu si the roige aina an hekpa gi myam leiyaba se samaina maton singsi jaba jai myam sauri ko myam ai ki uri do siga mapan sare do uri se pan ba haurani ya sita so ina khamen kha thaje bako khamen pambi ahum mari manga taruk tare pambi dare kha khamen thai bako se hayang phajaraga mayam da muje halake mayam ai ki sumangi hangam na thagiba august ta thagibani se hangam se august ki loiramdai da august ki last week ta thagiba hangam ni ko ado sigi hangam se adum hojisu akhoi gi keno thoktre ba mai pere thoktre ba ko hangam gi pere to thokte ba si hangam jamna jat phaba hangam ne ba ko jamna phaba hangam ni chaba du jamna hawba munba daidi pere sung thok jade ba ko do khoi pere janga thokan bado oiragadi na hana pere mayam thodane ba pere am ta thou jadana leire hangam mana ku pakse ngune hangam mana ku pakse paktram hangam ja pakni mana do asigi hangam si putala sira haina si sum hekna maklak si jengune sum hekna kyam sange jeng maton fe hai si jawra bhoda mapan sa da buan hangam je siga jengune si maklak si jengune ina helai si ana ma khadi helapani nim he jeng si jawra ine ba hojipo apan se kana sa de bako aduga siga aigi morok pambini ko se siga tap ta thajare umorok se hayeng chauraga palaga sije khalake aduga somna kanda aigi siga karon pambi hoi borsa matamda thakiba karon pambi do karon se hoji phu pali se pali se karon se adum pijara leira adum pala leibako karon se ama ani hum dum pale bako
ꯑꯗꯨꯝꯒꯤ ꯁꯣꯝ ꯁꯥꯏꯠꯀꯤ ꯍꯪꯒꯥꯝꯁꯤꯡꯗꯣ ꯌꯦꯡꯍꯜꯂꯛꯀꯦ ꯅꯍꯥꯟꯃꯨꯛ ꯍꯪꯒꯥꯝꯁꯦ ꯅꯣꯡ ꯇꯥꯕꯗ ꯍꯥꯏꯗꯔꯨꯕꯗꯣ ꯂꯣꯏ ꯍꯤꯡꯉꯦꯕꯀꯣ ꯑꯩꯅ ꯂꯣꯏꯅ ꯍꯥꯏꯒꯠꯄꯤꯕꯗꯣ ꯑꯗꯣ ꯂꯣꯏ ꯍꯤꯡꯉꯦ ꯑꯗꯣ ꯉꯔꯥꯡ ꯐꯔꯖꯥꯝꯅ ꯌꯣꯟꯈ꯭ꯔꯦ ꯍꯪꯒꯥꯝꯁꯦꯀꯣ ꯑꯗꯣ ꯁꯨꯃꯥꯏꯅ ꯇꯧꯔꯦ ꯍꯪꯒꯥꯝꯁꯦ ꯁꯤꯒ ꯑꯩꯅ ꯖꯅꯝꯁꯦꯀꯣ ꯁꯤꯒꯩꯁꯤꯒ ꯑꯩꯅ ꯈꯔ ꯂꯤꯡꯊꯣꯛꯏꯑꯕꯀꯣ ꯑꯗꯨꯒ ꯃꯌꯥꯏꯗꯩꯁꯤꯅ ꯃꯣꯔꯣꯛ ꯆꯔꯥ ꯉꯥꯛꯇꯅꯤ ꯃꯣꯔꯣꯛ ꯀꯣꯔꯣꯛ ꯀꯣꯔꯣꯛ ꯀꯣꯏꯕꯤ ꯃꯣꯔꯣꯛꯇꯣ ꯌꯥꯝ ꯁꯥꯕꯗꯣ ꯑꯗꯨꯒꯤ ꯃꯣꯔꯣꯛꯇꯣ ꯑꯗꯨꯒꯤ ꯆꯔꯥꯅꯦꯕ ꯑꯁꯤꯁꯦ ꯊꯥꯗꯣꯏꯅꯤ ꯂꯣꯏ ꯊꯥꯗꯣꯏꯅꯤ ꯑꯗꯒꯤ ꯁꯤꯒꯁꯨ ꯂꯩꯔꯦ ꯑꯩꯅ ꯖꯦꯔꯝ ꯆꯔꯥ ꯈꯔ ꯂꯤꯡꯊꯣꯛꯄ ꯁꯤ ꯇꯞ ꯃꯆꯥꯁꯤꯒꯁꯨ ꯂꯩꯔꯦ ꯑꯩꯗꯤ ꯇꯞ ꯃꯆꯥ ꯖꯛ ꯃꯆꯥ ꯑꯀꯥꯏꯕꯗꯒ ꯄꯪꯊꯥꯗ ꯊꯥꯖꯤꯜꯂꯦꯕꯀꯣ ꯑꯗꯣ ꯃꯌꯥꯝ ꯑꯩ ꯀꯩꯅꯣꯝ ꯌꯦꯡꯍꯜꯂꯛꯀꯦ ꯉꯁꯤꯁꯦꯀꯣ ꯑꯩꯅ ꯀꯩꯅꯣ ꯑꯩꯅ ꯍꯥꯔ ꯍꯥꯞꯆꯕꯁꯦ ꯍꯥꯔ ꯍꯥꯏꯗꯣꯏꯔꯥ ꯑꯗꯣ ꯑꯁꯤꯁꯤꯅꯤꯀꯣ ꯃꯌꯥꯝ ꯑꯩꯅ ꯍꯥꯞꯆꯕꯗꯣ ꯑꯗꯣ ꯑꯁꯤꯁꯤꯅ ꯇꯧꯔꯒ ꯂꯩꯕꯥꯛꯀ ꯌꯥꯟꯅꯔꯒ ꯑꯩ ꯄꯣꯠ ꯊꯥꯕꯅꯦꯕ ꯁꯤ ꯄꯣꯠ ꯐꯔꯣꯏꯗ꯭ꯔꯁꯦ ꯁꯤꯅꯤꯁꯦ ꯑꯩꯅ ꯍꯥꯞꯆꯔꯤꯁꯤꯡꯁꯦ ꯁꯤ ꯉꯥꯛꯇꯅꯦꯕꯀꯣ ꯑꯩ ꯁꯥꯔ ꯑꯃꯐꯥꯎ ꯁꯤꯖꯤꯟꯅꯗꯦꯕꯀꯣ ꯁꯨꯃꯥꯏꯅ ꯅꯦꯆꯔꯦꯜꯒꯤ ꯑꯣꯏꯕ ꯄꯣꯠ ꯆꯩ ꯉꯥꯛꯇꯅ ꯁꯦꯝꯖꯕ ꯀꯩꯅꯣ ꯉꯥꯛꯇꯅꯤ ꯁꯥꯔ ꯉꯥꯛꯇꯅꯤ ꯑꯩꯒꯤꯁꯦ ꯁꯤꯅ ꯀꯩꯅꯣ ꯇꯧꯕꯁꯦ ꯌꯥꯝꯅ ꯐꯩꯌꯦꯕꯀோ ꯃꯔꯣꯏ ꯅꯥꯀꯨꯞꯄꯤ ꯖꯅꯝꯗꯣ ꯁꯨꯃꯥꯏꯅ ꯇꯧꯔꯦ ꯃꯌꯥꯝ ꯑꯃ ꯂꯦꯟꯅꯁꯨ ꯌꯣꯜꯂꯤ ꯆꯥꯁꯨ ꯆꯥꯏ ꯑꯗꯩꯗꯤ ꯁꯥꯁꯤꯒ ꯈꯔ ꯐꯖꯔꯦ ꯑꯁꯤꯁꯨ ꯑꯗꯨꯝ ꯂꯦꯟ ꯕꯖꯥꯔ ꯃꯌꯥꯝꯁꯦ ꯑꯋꯥꯊꯕꯤ ꯄꯥꯝꯕꯤꯁꯦ ꯅꯍꯥꯟ ꯁꯤꯁꯦ ꯃꯇꯣꯝꯇ ꯍꯥꯏꯊꯔꯛꯇꯅꯅꯦ ꯑꯩꯈꯣꯏꯒꯤ ꯃꯃꯥꯡꯒꯤ ꯅꯨꯡꯁꯤꯠꯇ ꯍꯥꯏꯗꯅ ꯂꯩꯔꯕ ꯑꯋꯥꯊꯕꯤꯅꯤꯀꯣ ꯑꯗꯨꯗꯣ ꯁꯤꯒꯤ ꯆꯩꯁꯤꯅ ꯉꯥꯛꯑꯒ ꯊꯝꯕꯅꯦꯕꯀꯣ ꯑꯗꯣ ꯆꯩꯁꯦ ꯅꯍꯥꯟ ꯄꯣꯛꯂꯥꯎ ꯇꯥꯔꯛꯇꯅ ꯑꯋꯥꯊꯕꯤꯁꯦ ꯍꯥꯏꯊꯗꯅ ꯇꯥꯗꯅ ꯁꯤ ꯑꯋꯥꯊꯕꯤꯁꯦ ꯈꯔ ꯑꯃꯗꯤ ꯈꯨꯟꯖꯜꯂꯦ ꯈꯔ ꯑꯃꯗꯤ ꯈꯨꯜꯂꯒ ꯃꯤꯉꯣꯟꯗꯁꯨ ꯄꯤꯖꯊꯣꯛꯑꯦ ꯑꯗꯒꯤꯗꯤ ꯑꯩꯈꯣꯏꯁꯨ ꯆꯥꯔꯦꯕꯀꯣ ꯑꯗꯨꯅꯤ ꯄꯥꯝꯃꯨꯗ꯭ꯔ ꯌꯦꯡꯉꯨꯅꯦ ꯄꯥꯝꯕꯤꯁꯦ ꯑꯆꯧꯕ ꯄꯥꯝꯕꯤꯅꯦꯕꯀꯣ ꯃꯌꯥꯝ ꯍꯟꯗꯛꯁꯦ ꯗꯥꯎ ꯌꯥꯝ ꯌꯥꯗꯕ ꯍꯥꯏꯇꯥꯔꯦ ꯑꯩꯈꯣꯏꯁꯦ ꯗꯥ ꯈꯣꯏꯕꯥꯅꯤꯁꯦ ꯀꯩꯅꯣ ꯇꯧꯔꯦꯕꯀꯣ ꯁꯨꯃꯥꯏꯅ ꯀꯩ ꯍꯥꯏꯗꯣꯏꯅꯣ ꯈꯪꯗꯦ ꯇꯧꯔꯨꯕꯗ ꯍꯟꯗꯛꯁꯦ ꯗꯥꯎ ꯑꯝꯇ ꯌꯥꯗꯦꯕꯀꯣ ꯑꯃꯥꯡꯕ ꯑꯗꯩ ꯁꯨꯃꯥꯏꯅ ꯑꯩꯈꯣꯏꯒꯤ ꯄꯣꯠ ꯆꯩ ꯈꯔ ꯌꯣꯟꯖꯕ ꯄꯣꯠ ꯆꯩꯁꯤꯡ ꯑꯁꯦ ꯑꯗꯨꯝ ꯁꯤꯖꯜꯂꯛꯄ ꯑꯗꯩꯗꯤ ꯑꯩꯒꯤ ꯍꯥꯃꯦꯡ ꯃꯆꯥ ꯑꯅꯤꯈꯛ ꯂꯩꯕꯗꯣ ꯑꯗꯨꯒꯤ ꯍꯥꯃꯦꯡ ꯃꯆꯥ ꯑꯅꯤꯗꯨꯁꯨ ꯁꯤꯔꯦꯕꯀꯣ ꯑꯃꯅꯊꯥ ꯑꯃꯃꯨꯛꯀꯤ ꯃꯃꯥꯡꯗ ꯁꯤꯈꯔꯦ ꯑꯃꯅ ꯉꯔꯥꯡ ꯑꯃ ꯁꯤꯔꯦꯕꯀோ ꯑꯗꯣ ꯄꯥꯝꯃꯨꯕꯅ ꯍꯥꯃꯦꯡ ꯁꯤꯈꯤꯕꯗꯣ ꯄꯩꯁꯥꯅꯤ ꯌꯥꯕ ꯍꯥꯃꯦꯡꯁꯤꯡꯗꯣ ꯈꯪꯉꯕ ꯌꯣꯜꯂꯗꯤ ꯂꯨꯄꯥ 6,000-7,000 ꯑꯗꯨꯃꯥꯏꯅ ꯁꯤꯠꯇꯣꯔꯕꯅꯦꯕ ꯍꯥꯃꯦꯡ ꯑꯅꯤꯗꯨꯒ ꯑꯗꯨꯗꯣ ꯑꯩꯅ ꯌꯣꯜꯍꯧꯗ꯭ꯔꯕ ꯍꯥꯃꯦꯡꯗꯣ ꯑꯩꯅ ꯑꯗꯨꯝ ꯈꯔꯒ ꯂꯣꯏꯊꯒꯦ ꯈꯔ ꯌꯥꯝ ꯂꯣꯏꯒꯦ ꯍꯥꯏꯅꯀꯣ ꯑꯗꯣ ꯁꯤꯗꯣꯛꯈ꯭ꯔꯦ ꯍꯟꯗꯛꯁꯦ ꯗꯥꯎ ꯑꯃꯐꯥꯎ ꯌꯥꯗꯦ ꯃꯌꯥꯝ ꯇꯧꯔꯨꯕꯗ ꯑꯣꯏ ꯌꯥꯝ ꯆꯥꯏꯌꯦꯕꯀꯣ ꯇꯧꯔꯨꯕꯗ ꯑꯐꯕ ꯑꯃꯐꯥꯎ ꯑꯣꯏꯗꯦ ꯍꯥꯏꯇꯥꯔꯦ ꯃꯌꯥꯝꯁꯦ ꯇꯦꯡꯅꯧ ꯂꯩꯔꯦꯀꯣ ꯇꯦꯡꯅꯧ ꯌꯥꯜꯂꯦ ꯉꯔꯥꯡ ꯂꯨꯄꯥ 50ꯒꯤ ꯂꯨꯄꯥ 50ꯒꯤ ꯇꯦꯡꯅꯧ ꯌꯣꯟꯈ꯭ರೆ 10-10ꯒꯤ ꯃꯄꯨꯟ puꯜꯂꯒꯅꯦ ꯑꯗꯨꯝ ꯃꯤꯅ ꯂꯧꯕ ꯂꯥꯛꯑꯦ ꯑꯩꯈꯣꯏ ꯌꯨꯝꯗꯒꯤ ꯑꯗꯨꯒ ꯃꯤꯅꯁꯨ ꯑꯗꯨم ꯐꯣꯟ ꯇꯧꯔꯒ ꯍꯥꯏꯔꯛꯑꯦ ꯇꯦꯡꯅꯧ ꯂꯨꯄꯥ 10 ꯄꯤꯔꯛꯑꯣ 20 ꯄꯤꯔꯛꯑꯣ ꯀꯥꯏꯅ ꯑꯗꯨꯃꯥꯏꯅ ꯍꯥꯏꯔꯛꯑꯦ ꯑꯗꯣ ꯑꯗꯨꯝ ꯃꯤ ꯑꯉꯥꯡ ꯊꯥꯔꯒ ꯑꯗꯨꯝ ꯂꯧꯕꯀꯣ ꯑꯗꯨꯃꯥꯏꯅ ꯌꯣꯜꯂꯤꯅꯦ ꯑꯩꯅ ꯄꯣꯠ ꯌꯣꯜꯂꯤꯁꯦ ꯕꯖꯥꯔꯗ ꯐꯝꯅ ꯑꯗꯨꯃꯥꯏꯅ ꯌꯣꯟꯕꯗꯣ ꯅꯠꯇꯦꯕ ꯑꯗꯩ ꯁꯤꯒ ꯇꯦꯡꯅꯧꯁꯦ 3-4 ꯄꯨꯟꯁꯤꯜꯂꯒ ꯁꯨꯃꯥꯏꯅ ꯄꯥꯜꯂꯤ ꯐꯖꯗ꯭ꯔꯥ ꯂꯩꯌꯨꯅꯀꯣ ꯑꯗꯩꯗꯤ ꯁꯤꯒꯁꯦ ꯌꯥꯟꯊꯅ ꯃꯌꯥꯝ ꯑꯃ ꯄꯥꯜꯂꯦ ꯑꯗꯣ ꯃꯌꯥꯝ ꯇꯦꯡꯅꯧꯁꯦ ꯆꯥꯅꯤꯡꯉꯝꯒꯅꯤꯀꯣ ꯆꯥꯕ ꯐꯪꯗꯕ ꯂꯥꯞꯅ ꯂꯩꯕ ꯃꯤꯁꯤꯡꯗꯤ ꯑꯩꯅ ꯂꯥꯝꯕ ꯐꯪꯗꯕꯒꯤ ꯂꯩꯔꯦ ꯃꯌꯥꯝ ꯄꯥꯜꯂꯤꯗ ꯃꯊꯛꯇꯁꯨ ꯃꯅꯥ ꯑꯣꯏ ꯃꯊꯛꯇ ꯇꯦꯡꯅꯧ ꯄꯥꯜꯂꯤꯁꯦ ꯈꯔ ꯍꯦꯛꯄꯤꯌꯨ ꯑꯩ ꯂꯥꯝꯕ ꯐꯪꯗꯦꯅꯦ ꯁꯤꯗꯤ ꯑꯗꯨꯒ ꯑꯗꯨ ꯏꯆꯥꯅꯨꯄꯤꯅ ꯁꯤꯒ ꯊꯣꯡꯅꯥꯎꯗ ꯖꯣꯡ ꯑꯗꯨꯃꯥꯏꯅ ꯅꯞꯄꯤ ꯂꯥꯏꯔꯤꯛ ꯄꯥꯔꯝꯕꯗꯒꯤ ꯑꯩꯅ ꯚꯤꯗꯤꯑꯣ ꯁꯦꯝꯃꯤꯁꯦ ꯇꯥꯕꯗ ꯃꯥ ꯖꯣꯡ ꯑꯗꯨꯃꯥꯏꯅ ꯅꯞꯄ ꯌꯦꯡ ꯂꯩꯔꯝꯃꯦ ꯍꯥꯏ ꯑꯩ ꯇꯧꯅꯨ ꯑꯗꯨꯃꯥꯏꯅ ꯇꯧꯅꯨ ꯍꯥꯏ ꯍꯦꯜꯂꯣ ꯃꯣꯕꯥꯏꯜ ꯄꯥꯏꯕ ꯌꯥꯗꯦ siga fob khꯥꯔꯤꯃꯤꯅꯀꯣ ꯑꯁꯤ fob ꯈꯥꯕꯁꯤꯒꯤ ꯁꯣꯟ ꯁꯥꯏꯗꯁꯤꯒꯅꯦ ꯌꯦꯡꯍꯜꯂꯛꯀꯦ ꯇꯦꯡꯅꯧ ꯌꯦꯡꯍꯜꯂꯛꯀꯦ ꯌꯥꯟꯊꯔ ꯄꯥꯜꯂꯤꯁꯤ ꯌꯦꯡꯗꯣꯏꯅꯤ ꯃꯌꯥꯝ ꯎꯔꯕ ꯎꯔꯕ ꯁꯤ ꯃꯌꯥꯝ ꯌꯥꯟꯊꯔ ꯄꯥꯜꯂꯤ ꯃꯌꯥꯝꯁꯤ ꯌꯦꯡꯉꯨꯅꯦ ꯁꯦ ꯁꯨꯃꯥꯏꯅ ꯃꯌꯥꯝ ꯄꯥꯜꯂꯤ ꯁꯣꯝ ꯅꯥꯀꯟꯗꯁꯨ ꯑꯩꯅ ꯍꯦꯛꯏꯑꯕꯀꯣ ꯆꯪꯉꯒ ꯃꯌꯥꯝ ꯄꯥꯜꯂꯦ ꯁꯣꯝꯗꯁꯨ ꯑꯩꯈꯣꯏꯗ ꯍꯧꯖꯤꯛ ꯌꯦꯡꯉꯨꯗꯨꯁꯦ ꯂꯩ ꯍꯦꯛꯄ ꯊꯣꯛꯂꯦ ꯂꯥꯏ ꯈꯨꯔꯝꯕ ꯍꯥꯏꯗꯧꯅꯦ ꯑꯝꯇꯪꯗꯤ
ꯍꯥꯏ ꯂꯩꯒꯁꯦ ꯂꯣꯏ ꯐꯥꯖꯤꯟꯈ꯭ꯔꯦ ꯏꯕꯨꯡ ꯏꯕꯦꯝ ꯃꯆꯥ ꯃꯁꯤ ꯀꯅꯥꯅ ꯇꯧꯍꯩꯕꯅꯣ ꯂꯥꯏꯒꯁꯦ ꯅꯤꯡꯊꯝꯊꯥꯗꯗꯤ ꯈꯔ ꯀꯣꯝꯊꯣꯛꯀꯗꯕꯅꯤ ꯑꯩꯈꯣꯏꯗ ꯂꯥꯏ ꯈꯨꯔꯝꯃꯦ ꯑꯌꯨꯛꯀꯤ ꯑꯩ ꯈꯨꯔꯝꯕ ꯌꯥꯗꯕ ꯑꯗꯨꯒꯤ ꯗꯥꯅ ꯈꯨꯔꯝꯃꯤꯕ ꯇꯥꯔꯦ ꯂꯩꯇꯥꯔꯦ ꯅꯇꯤꯟ ꯇꯥꯅꯤꯅꯦ ꯅꯪꯕꯨ ꯂꯩꯗꯒ ꯇꯤꯟꯗ ꯆꯣꯡꯉꯅꯤ ꯁꯤꯗ ꯁꯤꯁꯨ ꯀꯠꯄ ꯌꯥꯗ꯭ꯔꯥ ꯑꯁꯤ ꯀꯨꯟꯗꯣꯁꯨ ꯀꯠꯄ ꯌꯥꯏ ꯀꯩꯗꯧꯔꯒꯦ ꯑꯗꯣ ꯀꯩꯅꯣꯗꯗꯤ ꯑꯉꯥꯡꯕ ꯂꯩ ꯀꯠꯂꯨ ꯃꯌꯥꯝꯁꯤꯒ ꯀꯨꯟꯗꯣ ꯁꯥꯠꯂꯦ ꯑꯩꯒꯤ ꯀꯨꯟꯗꯣ ꯐꯖꯗ꯭ꯔꯥ ꯀꯨꯟꯗꯣꯁꯦ ꯎꯕꯗ ꯏꯁꯩ ꯑꯃꯒ ꯁꯛꯅꯤꯡꯉꯦ ꯅꯨꯡꯁꯤ ꯏꯁꯩ ꯑꯃ ꯂꯩꯕꯅꯤꯀꯣ ꯀꯨꯟꯗꯣꯒꯤ ꯀꯨꯟꯗꯣ ꯂꯩꯔꯥꯡ ꯅꯪꯗꯤ ꯈꯪꯂꯤꯔꯣꯏ ꯊꯃꯣꯏꯅꯨꯡꯗ ꯆꯥꯛꯂꯤꯕ ꯃꯩꯆꯥꯛ ꯀꯥꯎꯈ꯭ꯔꯦ ꯃꯈꯥ ꯐꯥꯗ꯭ꯔꯦ ꯁꯤ ꯏꯁꯩꯁꯦ ꯌꯥꯝ ꯐꯖꯕꯅꯦꯕ ꯀꯨꯟꯗꯣꯒꯤ ꯏꯁꯩꯁꯦ ꯑꯗꯣ ꯃꯌꯥꯝ ꯑꯩꯅ ꯑꯩꯒꯤ ꯄꯣꯠ ꯆꯩꯁꯦ ꯀꯃꯥꯏꯅ ꯇꯧꯔꯒꯦ ꯀꯃꯥꯏꯅ ꯆꯥꯎꯔꯕ ꯑꯗꯩꯗꯤ ꯀꯌꯥꯝ ꯆꯥꯎꯔꯕ ꯑꯗꯩꯗꯤ ꯀꯌꯥꯝ ꯐꯖꯔꯕ ꯅꯠꯇ꯭ꯔꯒꯅ ꯀꯌꯥꯝ ꯀꯩꯅꯣ ꯇꯧꯔꯕ ꯑꯗꯨꯒꯨꯝꯕ ꯃꯌꯥꯝꯗꯣ ꯑꯩꯅ ꯌꯦꯡꯍꯟꯖꯔꯦ ꯃꯌꯥꯝꯗꯀꯣ ꯑꯗꯣ ꯉꯁꯤꯒꯤ ꯑꯣꯏꯅꯗꯤ ꯑꯩꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ ꯑꯗꯨꯒ ꯑꯅꯧꯕ ꯚꯤꯗꯤꯑꯣ ꯑꯃꯒ ꯑꯃꯨꯛ ꯂꯣꯏꯅꯔꯒ ꯑꯃꯨꯛ ꯂꯥꯛꯆꯔꯒꯦ ꯉꯁꯤꯒꯤ ꯑꯣꯏꯅꯗꯤ ꯃꯌꯥꯝ ꯇꯥꯇꯥ ꯕꯥꯏ ꯕꯥꯏ